HIV ꯑꯦꯗꯁꯀꯤ ꯂꯝꯗ ꯂꯝꯗꯝ ꯑꯁꯤꯗ ꯂꯩꯔꯤꯕ ꯅꯨꯄꯤ ꯖꯔꯅꯦꯂꯤꯁꯠꯁꯤꯡꯒꯤ ꯑꯣꯏꯕ ꯁ꯭ꯇꯣꯞ ꯗ ꯁ꯭ꯄ꯭ꯔꯦꯗ ꯍꯥꯏꯔꯤꯕ ꯍꯤꯔꯝ ꯑꯁꯤꯒꯤ ꯅꯣꯡꯃꯒꯤ ꯑꯣꯏꯕ ꯋꯥꯔꯛꯁꯣꯞ ꯑꯃ ꯃꯦꯖꯣꯔ ꯈꯨꯜꯗ ꯂꯩꯕ ꯃꯅꯤꯄꯨꯔ ꯄ꯭ꯔꯦꯁ ꯀ꯭ꯂꯕꯇ ꯄꯥꯡꯊꯣꯛꯈ꯭ꯔꯦ꯫ ꯃꯅꯤꯄꯨꯔ ꯁ꯭ꯇꯦꯠ ꯑꯦꯗꯁ ꯀꯟꯇ꯭ꯔꯣꯜ ꯁꯣꯁꯥꯏꯇꯤꯒ ꯈꯨꯠꯁꯝꯅꯗꯨꯅ ꯑꯣꯜ ꯃꯅꯤꯄꯨꯔ ꯋꯥꯔꯀꯤꯡ ꯖꯔꯅꯦꯂꯤꯁꯠ ꯌꯨꯅꯤꯌꯟꯅ ꯁꯤꯟꯗꯨꯅ ꯄꯥꯡꯊꯣꯛꯄ ꯋꯥꯔꯛꯁꯣꯞ ꯑꯗꯨꯗ ꯕꯕꯤꯅꯥ ꯒ꯭ꯔꯨꯞ ꯑꯣꯐ ꯀꯝꯄꯅꯤꯁꯀꯤ ꯃꯦꯅꯦꯖꯤꯡ ꯗꯤꯔꯦꯛꯇꯔ ꯗꯣꯛꯇꯔ ꯊꯥꯡꯖꯝ ꯙꯕꯂꯦ, ꯃꯦꯛꯁꯀꯤ ꯑꯦꯁꯤꯁꯇꯦꯟꯠ ꯗꯤꯔꯦꯛꯇꯔ ꯐꯥꯟꯖꯧꯕꯝ ꯂꯥꯟꯉꯝꯕ ꯑꯃꯗꯤ ꯑꯣꯜ ꯃꯅꯤꯄꯨꯔ ꯋꯥꯔꯀꯤꯡ ꯖꯔꯅꯦꯂꯤꯁꯠ ꯌꯨꯅꯤꯌꯟꯒꯤ ꯄ꯭ꯔꯦꯁꯤꯗꯦꯟꯠ ꯋꯥꯡꯈꯦꯝꯆꯥ ꯁꯝꯖꯥꯏꯅ ꯊꯧꯔꯝ ꯃꯄꯨ ꯑꯣꯏꯗꯨꯅ ꯄꯥꯡꯊꯣꯛꯈꯤ꯫ ꯋꯥꯔꯛꯁꯣꯞ ꯑꯗꯨꯗ Media's Role in Reporting HIV AIDS Issuesꯀꯤ ꯃꯇꯥꯡꯗ ꯁꯤꯅꯤꯌꯔ ꯖꯔꯅꯦꯂꯤꯁꯠ ꯄ꯭ꯔꯗꯤꯞ ꯐꯥꯟꯖꯧꯕꯝ ꯑꯃꯗꯤ Media's Role in Curbing Spread HIV AIDS in Manipur ꯍꯥꯏꯕ ꯍꯤꯔꯝ ꯑꯁꯤꯒꯤ ꯃꯇꯥꯡꯗ ꯑꯍꯣꯡꯁꯥꯡꯕꯝ ꯃꯣꯕꯤꯅ ꯄꯦꯅꯦꯂꯤꯁꯠ ꯑꯣꯏꯅ ꯖꯔꯅꯦꯂꯤꯁꯠ ꯃꯌꯥꯝꯒꯤ ꯄꯨꯛꯅꯤꯡ ꯂꯧꯁꯤꯡ ꯑꯣꯏꯕ ꯋꯥꯐꯝ ꯀꯌꯥ ꯐꯣꯡꯗꯣꯛꯈꯤ꯫ ꯊꯧꯔꯝ ꯑꯗꯨꯒ ꯃꯔꯤ ꯂꯩꯅꯅ ꯗꯣꯛꯇꯔ ꯊꯥꯡꯖꯝ ꯙꯕꯂꯦꯅ ꯑꯉꯟꯕ ꯃꯇꯝꯗ HIV AIDS ꯍꯥꯏꯕ ꯂꯥꯏꯅꯥ ꯂꯥꯏꯑꯣꯡ ꯑꯁꯤ ꯅꯥꯔꯦ ꯍꯥꯏꯔꯒꯗꯤ ꯃꯤꯑꯣꯏ ꯑꯗꯨ ꯑꯃꯛꯄ ꯂꯝꯆꯠ ꯆꯠꯄ ꯅꯠꯇ꯭ꯔꯒ ꯗ꯭ꯔꯒ ꯑꯦꯗꯤꯛ ꯑꯣꯏꯔꯕ ꯃꯤꯑꯣꯏꯁꯤꯡꯅ ꯅꯥꯔꯝꯕꯅ ꯃꯔꯝ ꯑꯣꯏꯔꯒ ꯍꯧꯖꯤꯛꯀꯤ ꯃꯇꯝꯗ HIV ꯅꯠꯇ꯭ꯔꯒ ꯑꯦꯗꯁ ꯅꯥꯔꯦ ꯍꯥꯏꯕꯗ ꯍꯪꯒꯣꯏꯕ ꯐꯥꯎꯅꯔꯦ꯫ ꯃꯁꯤꯅ ꯍꯥꯏꯔꯤꯕ ꯂꯥꯏꯅꯥ ꯑꯁꯤꯅ ꯅꯥꯔꯤꯕ ꯃꯤꯑꯣꯏꯁꯤꯡꯅ ꯃꯁꯥꯒꯤ ꯅꯥꯕ ꯂꯣꯠꯁꯤꯟꯅꯕ ꯍꯣꯠꯅꯕ ꯌꯥꯎꯗꯕ ꯅꯠꯇꯦ꯫ ꯃꯗꯨ ꯂꯣꯠꯁꯤꯟꯗꯨꯅ ꯂꯥꯌꯦꯡꯗꯅ ꯂꯩꯕ ꯑꯗꯨꯅ ꯇꯨꯡꯗ ꯍꯦꯟꯅ ꯈꯨꯗꯣꯡꯊꯤꯕ ꯊꯣꯛꯄ ꯌꯥꯏ꯫ ꯃꯗꯨꯒꯤ ꯃꯍꯨꯠ ꯂꯥꯏꯅꯥ ꯑꯁꯤꯅ ꯅꯥꯔꯝꯒꯅꯤ ꯍꯥꯏꯕꯒꯤ ꯆꯤꯡꯅꯕ ꯂꯩꯔꯕꯗꯤ ꯌꯦꯡꯊꯣꯛꯇꯨꯅ ꯂꯥꯏꯅꯥ ꯑꯁꯤꯅ ꯅꯥꯔꯕ꯭ꯔꯥ ꯍꯥꯏꯕ ꯑꯗꯨ ꯈꯪꯗꯣꯛꯃꯤꯟꯅꯁꯤ꯫ ꯃꯇꯨꯡ ꯇꯥꯅ ꯑꯁꯤꯒꯨꯝꯕ ꯑꯀꯤꯕ ꯂꯩꯔꯕ ꯃꯌꯥꯝ ꯑꯁꯤꯗꯒꯤ ꯉꯥꯛꯊꯣꯛꯅꯕ ꯍꯣꯠꯅꯕ ꯃꯇꯝꯗ ꯃꯦꯗꯤꯌꯥꯅ ꯄꯣꯖꯤꯇꯤꯚ ꯑꯣꯏꯕ ꯋꯥꯐꯝ ꯄꯨꯊꯣꯛꯇꯨꯅ ꯃꯤꯌꯥꯝꯗ ꯍꯦꯟꯅ ꯑꯦꯋꯦꯔꯅꯦꯁ ꯂꯩꯍꯟꯅꯕ ꯍꯣꯠꯅꯃꯤꯟꯅꯁꯤ ꯍꯥꯏꯅ ꯃꯍꯥꯛꯅ ꯃꯈꯥ ꯇꯥꯈꯤ꯫ ꯑꯣꯏꯕ ꯄꯣꯄꯨꯂꯦꯁꯟ ꯈꯔ ꯂꯩ꯫ ꯃꯔꯨꯑꯣꯏꯅ ꯃꯥꯏ ꯄ꯭ꯔꯣꯐꯦꯁꯅꯦꯜ ꯑꯦꯛꯁꯄꯣꯖꯔꯁꯦ ꯑꯩꯈꯣꯏꯁꯦ ꯂꯥꯏꯛ ꯃꯦꯗꯤꯀꯦꯜ ꯄ꯭ꯔꯣꯐꯦꯁꯟ, ꯑꯩꯈꯣꯏꯁꯤ HIV positive ꯑꯣꯏꯔꯦ ꯍꯥꯏꯕ ꯃꯤꯗꯨ ꯄꯥꯏꯗꯕ ꯌꯥꯗꯦ, ꯑꯗꯒꯤ ꯃꯥꯒꯤ ꯁꯦꯝꯄꯜꯗꯨ ꯍꯦꯟꯗꯜ ꯇꯧꯗꯕ ꯌꯥꯗꯦ꯫ ꯑꯗꯨꯅ we are exposed to the risk. ꯑꯩꯈꯣꯏꯁꯦ ꯍꯥꯏ ꯔꯤꯁꯛ ꯒ꯭ꯔꯨꯞꯇ ꯆꯤꯡꯉꯤ꯫ ꯁꯦꯝꯄꯜ ꯃꯌꯥꯝꯁꯦ ꯑꯩꯈꯣꯏ ꯂꯦꯕꯇ ꯇꯦꯁ ꯇꯧꯅ ꯄꯨꯔꯛꯏꯅꯦ, ꯑꯗꯨ HIV negative ꯑꯗꯨꯝ ꯌꯥꯎꯔꯤꯅꯤ꯫ ꯑꯗꯨ ꯑꯩꯈꯣꯏꯅ ꯊꯦꯡꯅꯕꯗ ꯁ꯭ꯀꯤꯟꯁꯤ ꯏꯟꯇꯦꯛ ꯑꯣꯏꯔꯒꯗꯤ ꯃꯥ ꯆꯪꯉꯝꯃꯣꯏꯕ꯫ ꯑꯗꯣ ꯀꯔꯤꯒꯨꯝꯕ ꯈꯤꯇꯪ ꯁ꯭ꯀꯤꯟꯗ ꯕ꯭ꯔꯤꯆ ꯇꯠꯄ ꯈꯣꯠꯄ ꯌꯥꯎꯔꯝꯃꯒꯗꯤ ꯑꯗꯨꯝ ꯆꯪꯕ ꯌꯥꯏ꯫ ꯅꯠꯇ꯭ꯔꯒꯅ ꯅꯤꯗꯜꯅ ꯀꯩꯅꯣ, ꯑꯩꯅ ꯏꯟꯐꯦꯛꯇꯦꯠ ꯄꯦꯁꯦꯟ ꯑꯃꯗꯒꯤ ꯑꯩꯅ ꯕ꯭ꯂꯗ ꯁꯦꯝꯄꯜ ꯂꯧꯀꯥꯟꯗ ꯅꯤꯗꯜꯁꯤꯗꯤ ꯀꯩꯒꯨꯝꯕ ꯁꯣꯏꯗꯅ ꯑꯩꯉꯣꯟꯗ ꯊꯤꯟꯈꯤ ꯇꯥꯔꯒꯗꯤ ꯅꯤꯗꯜ ꯄ꯭ꯔꯤꯛ ꯇꯧꯕꯁꯤꯗꯁꯨ ꯁꯤ ꯚꯥꯏꯔꯁ ꯑꯗꯨꯝ ꯆꯪꯈꯤꯕ ꯌꯥꯏ꯫ ꯑꯗꯨꯅ ꯄ꯭ꯔꯣꯐꯦꯁꯅꯦꯜꯂꯤ ꯑꯩꯈꯣꯏꯁꯤ ꯍꯥꯏ ꯔꯤꯁꯛ ꯀꯦꯇꯦꯒꯣꯔꯤꯗ ꯑꯗꯨꯝ ꯆꯤꯡꯉꯤ꯫ ꯑꯗꯨꯃꯥꯏꯅ ꯇꯧꯗꯅ ꯚꯥꯏꯔꯁꯁꯤ ꯆꯪꯈ꯭ꯔꯦ ꯍꯛꯆꯥꯡꯗ, ꯑꯗꯩ ꯃꯥꯅ ꯀꯩꯗꯧꯔꯦ? ꯃꯥꯅ ꯄꯥꯝꯕ ꯁꯦꯜ ꯈꯔ ꯂꯩ ꯍꯛꯆꯥꯡꯗ, ꯑꯩꯈꯣꯏ ꯕꯣꯗꯤꯁꯤ ꯃꯥ ꯂꯣꯏꯅ ꯃꯐꯝ ꯈꯨꯗꯤꯡꯗ ꯆꯪꯗꯦ, ꯃꯥꯅ ꯇꯥꯔꯒꯦꯠ ꯇꯧꯕ ꯁꯦꯜ ꯈꯔ ꯂꯩ꯫ ꯑꯗꯨꯒꯤ ꯁꯦꯜꯁꯤ ꯑꯩꯈꯣꯏꯅ ꯂꯤꯝꯐꯣꯁꯥꯏꯠꯁ, ꯏꯟ ꯖꯦꯅꯔꯦꯜ ꯑꯣꯏꯅ ꯂꯤꯝꯐꯣꯁꯥꯏꯠꯁ, ꯋꯥꯏꯠ ꯕ꯭ꯂꯗ ꯁꯦꯜꯁꯅꯤ ꯍꯥꯏꯁꯦ꯫ ꯑꯗꯩ ꯂꯤꯝꯐꯣꯁꯥꯏꯠꯁꯤꯅ ꯑꯇꯣꯞꯄ ꯌꯥꯎꯔꯤ꯫ ꯂꯤꯝꯐꯣꯁꯥꯏꯠꯁꯤꯗꯁꯨ ꯃꯈꯜ ꯃꯌꯥꯝ ꯂꯩꯈ꯭ꯔꯦ꯫ ꯑꯗꯨ ꯃꯅꯨꯡꯗ ꯁ꯭ꯄꯦꯁꯤꯌꯦꯜꯂꯤ ꯃꯥꯅ ꯌꯥꯝ ꯇꯥꯔꯒꯦꯠ ꯇꯧꯔꯤꯁꯤ ꯑꯩꯈꯣꯏꯒꯤ T4 ꯁꯦꯜꯁꯅꯤ꯫ T4 ꯁꯦꯜꯁ ꯀꯧꯋꯦ ꯑꯩꯈꯣꯏꯅ ꯃꯦꯗꯤꯀꯦꯜ ꯇꯔꯝꯗ꯫ ꯃꯣꯏꯁꯤ ꯇꯤ ꯍꯦꯜꯄꯔ ꯁꯦꯜꯁ꯫ ꯃꯥꯅꯤ ꯃꯥꯅ ꯌꯥꯝ ꯄꯥꯝꯃꯤꯁꯦ ꯍꯧꯖꯤꯛꯀꯤ ꯚꯥꯏꯔꯁꯁꯤꯅ꯫ ꯑꯗꯣ ꯍꯥꯏꯔꯤꯕ T4 ꯁꯦꯜꯁ ꯂꯤꯝꯐꯣꯁꯥꯏꯠꯁꯤꯗꯩꯗ ꯑꯦꯇꯦꯛ ꯇꯧꯔꯒ ꯃꯅꯨꯡꯗ ꯆꯪꯈ꯭ꯔꯒ ꯃꯥꯁꯤ ꯃꯅꯨꯡꯗ ꯃꯁꯤꯡ ꯍꯦꯟꯒꯠꯂꯛꯅꯦꯕ, ꯔꯦꯄ꯭ꯂꯤꯀꯦꯠ ꯇꯧꯔꯅꯤ ꯃꯥꯁꯦ꯫